ꯉꯁꯤ ꯐꯣꯡꯈꯤꯕ ꯇꯣꯉꯥꯟ ꯇꯣꯉꯥꯟꯕ ꯆꯦꯐꯣꯡꯁꯤꯡꯗꯒꯤ ꯃꯔꯨꯑꯣꯏꯕ ꯄꯥꯎꯁꯤꯡ ꯈꯣꯝꯒꯠꯆꯔꯒ ꯃꯌꯥꯝꯗ ꯁꯤꯌꯔ ꯇꯧꯖꯒꯦ꯫ ꯑꯍꯥꯟꯕꯗ, KAJACꯅ CM ꯎꯅꯈ꯭ꯔꯦ, ꯕꯟ ꯍꯟꯗꯣꯛꯈ꯭ꯔꯦ꯫ ꯀꯣꯟꯁꯥꯈꯨꯜ ꯑꯦꯔꯤꯌꯥ ꯖꯣꯏꯟ ꯑꯦꯛꯁꯟ ꯀꯃꯤꯇꯤ, KAJACꯒꯤ ꯃꯤꯍꯨꯠꯁꯤꯡꯒ ꯉꯁꯤ ꯆꯤꯐ ꯃꯤꯅꯤꯁꯇꯔ N ꯕꯤꯔꯦꯟꯒ ꯎꯅꯈ꯭ꯔꯦ꯫ ꯎꯅꯕꯗꯨꯗ ꯃꯤꯅꯤꯁꯇꯔ ꯑꯋꯥꯡꯕꯧ ꯅ꯭ꯌꯨꯃꯥꯏ ꯑꯃꯁꯨꯡ ꯂꯦꯠꯄꯥꯎ ꯍꯥꯎꯀꯤꯞꯁꯨ ꯁꯔꯨꯛ ꯌꯥꯈꯤ꯫ JACꯅ ꯅꯦꯁꯅꯦꯜ ꯁ꯭ꯄꯣꯔꯠꯁ ꯌꯨꯅꯤꯚꯔꯁꯤꯇꯤ ꯁꯥꯕ ꯃꯄꯨ ꯑꯣꯏꯕꯒꯤ ꯃꯇꯥꯡꯗ ꯐꯣꯡꯗꯣꯛꯈꯤꯕ ꯋꯥꯐꯝ ꯇꯥꯕꯒ ꯂꯣꯏꯅꯅ ꯋꯥꯐꯝ ꯑꯗꯨ ꯃꯔꯤ ꯂꯩꯅꯕ ꯁ꯭ꯇꯦꯛꯍꯣꯜꯗꯔꯁꯤꯡ ꯑꯃꯗꯤ ꯁꯦꯟꯇ꯭ꯔꯦꯜ ꯁ꯭ꯄꯣꯔꯠ ꯃꯤꯅꯤꯁꯇ꯭ꯔꯤꯗ ꯈꯪꯍꯟꯗꯨꯅ ꯌꯦꯡꯁꯤꯟꯍꯜꯂꯒꯅꯤ ꯍꯥꯏꯕꯒꯤ ꯊꯥꯖꯕ ꯄꯤꯈꯤ꯫ ꯂꯣꯏꯅꯅ ꯑꯊꯨꯕ ꯃꯇꯝꯗ ꯋꯥꯔꯣꯏꯁꯤꯟ ꯄꯨꯔꯛꯀꯅꯤ ꯍꯥꯏꯕꯒꯤ ꯊꯥꯖꯕ ꯄꯤꯈꯤ꯫ ꯉꯁꯤ ꯋꯥꯔꯤ ꯁꯥꯟꯅꯈꯤꯕ ꯑꯗꯨꯗ JACꯅ ꯅꯦꯁꯅꯦꯜ ꯍꯥꯏꯋꯦꯁꯤꯡꯗ ꯃꯇꯝ ꯀꯛꯇꯅ ꯕꯟ ꯆꯠꯊꯒꯅꯤ ꯂꯥꯎꯊꯣꯔꯛꯈꯤꯕ ꯑꯗꯨ ꯍꯟꯗꯣꯛꯄ ꯌꯥꯈ꯭ꯔꯦ꯫ ꯂꯣꯏꯅꯅ ꯃꯊꯪꯒꯤ ꯃꯤꯐꯝ ꯆꯠꯂꯤꯕ ꯊꯥ ꯑꯁꯤꯒꯤ 13ꯗ ꯄꯥꯡꯊꯣꯛꯇꯨꯅ ꯃꯈꯥ ꯇꯥꯕ ꯊꯧꯁꯤꯜꯁꯤꯡꯒꯤ ꯃꯇꯥꯡꯗ ꯈꯟꯅꯒꯗꯧꯔꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ ꯑꯃꯨꯛ ꯀꯕꯨꯏ ꯙꯔꯃ ꯁꯚꯥꯅ ꯑꯏꯕ ꯄ꯭ꯔꯤꯌꯣꯀꯨꯃꯥꯔꯗ ꯁꯦꯡꯗꯣꯛꯅꯕ ꯈꯪꯍꯜꯂꯛꯂꯤ꯫ ꯏꯪ 2021ꯒꯤ ꯒꯥꯡꯉꯥꯏꯒꯤ ꯌꯥꯏꯐ ꯄꯥꯎꯖꯦꯜꯒꯤ ꯑꯥꯔꯇꯤꯀꯜ ꯀꯌꯥ ꯊꯦꯡꯅꯔꯦ, ꯑꯗꯨꯕꯨ ꯊꯥ ꯑꯁꯤꯒꯤ 26ꯀꯤ ꯄꯥꯎꯆꯦ ꯑꯃꯗ ꯀꯕꯨꯏ ꯐꯨꯔꯨꯞꯀꯤ ꯒꯥꯡꯉꯥꯏ ꯍꯥꯏꯅ ꯃꯤꯡꯊꯣꯟꯕ ꯍꯥꯎꯕꯝ ꯄ꯭ꯔꯤꯌꯣꯀꯨꯃꯥꯔꯅ ꯏꯕ ꯐꯤꯆꯔ ꯑꯥꯔꯇꯤꯀꯜ ꯑꯁꯤꯗ ꯇꯥꯕꯗ ꯅꯨꯡꯉꯥꯏꯇꯕ ꯋꯥꯐꯝ ꯀꯌꯥ ꯊꯦꯡꯅꯔꯦ꯫ ꯃꯁꯤꯅ ꯀꯕꯨꯏ ꯖꯥꯇꯤ ꯑꯃꯗꯤ ꯒꯥꯡꯉꯥꯏ ꯊꯧꯔꯝꯗ ꯑꯀꯥꯏꯕ ꯑꯣꯏꯕꯗ ꯅꯠꯇꯅ ꯖꯥꯇꯤ ꯑꯁꯤꯕꯨ ꯀꯔꯦꯝꯅꯕꯅꯤ ꯍꯥꯏꯅ ꯂꯧꯏ꯫ ꯃꯔꯝ ꯑꯗꯨꯅ ꯑꯊꯨꯕ ꯃꯇꯝꯗ ꯁꯦꯡꯗꯣꯛꯄꯤꯌꯨ, ꯅꯠꯇ꯭ꯔꯕꯗꯤ ꯑꯥꯔꯇꯤꯀꯜ ꯑꯁꯤ ꯀꯕꯨꯏ ꯖꯥꯇꯤꯕꯨ ꯀꯔꯦꯝꯅꯕꯅꯤ ꯍꯥꯏꯅ ꯂꯧꯒꯅꯤ ꯍꯥꯏꯅ ꯀꯕꯨꯏ ꯙꯔꯃ ꯁꯚꯥꯒꯤ ꯄ꯭ꯔꯁꯤꯗꯦꯟ DA ꯀꯕꯨꯏꯅ ꯊꯣꯛꯄ ꯆꯦꯔꯣꯜ ꯑꯃꯗꯁꯨ ꯐꯣꯡꯗꯣꯔꯛꯂꯤ꯫ ꯑꯇꯣꯞꯄ ꯄꯥꯎ ꯑꯃꯅ, ꯂꯝ ꯃꯄꯨꯁꯤꯡ ꯆꯩꯔꯥꯛ ꯄꯤꯌꯨ꯫ ꯃꯅꯤꯄꯨꯔꯗ ꯃꯥꯌꯣꯛꯅꯔꯤꯕ ꯗ꯭ꯔꯒꯀꯤ ꯄ꯭ꯔꯣꯕ꯭ꯂꯦꯝꯒꯤ ꯈ꯭ꯋꯥꯏꯗꯒꯤ ꯃꯔꯨ ꯑꯣꯏꯔꯤꯕꯁꯤ ꯗ꯭ꯔꯒ ꯂꯂꯣꯟꯕꯁꯤꯡꯅ ꯂꯨꯄꯥ ꯀ꯭ꯔꯣꯔ ꯑꯃꯗꯤ ꯂꯥꯈꯅ ꯈꯨꯖꯤꯡ ꯑꯣꯏꯔꯒ ꯃꯅꯤꯄꯨꯔꯒꯤ ꯋꯥꯡꯃꯗꯒꯤ ꯄꯨꯁꯤꯜꯂꯛꯄ ꯑꯁꯤꯅꯤ꯫ ꯄꯣꯄꯤ ꯄꯥꯝꯕꯤ ꯊꯥꯔꯤꯕ ꯂꯝ ꯃꯄꯨꯁꯤꯡ ꯈꯪꯗꯣꯛꯇꯨꯅ ꯃꯇꯤꯛ ꯆꯥꯕ ꯆꯩꯔꯥꯛ ꯄꯤꯌꯨ ꯍꯥꯏꯅ All Manipur Women Social Reformation and Development ꯁꯃꯥꯖꯀꯤ general ꯁꯦꯀ꯭ꯔꯦꯇꯔꯤꯒꯤ ꯆꯦꯔꯣꯜꯗ ꯍꯥꯏꯔꯤ꯫ ꯆꯦꯔꯣꯜ ꯑꯗꯨꯅ ꯄꯣꯄꯤ ꯄꯥꯝꯕꯤ ꯊꯥꯕ ꯍꯧꯔꯛꯄꯗ ꯃꯥꯡꯍꯟꯕ ꯑꯃꯗꯤ ꯃꯗꯨꯗ ꯆꯦꯟꯅꯕꯁꯤꯡ ꯐꯥꯗꯨꯅ ꯃꯇꯤꯛ ꯆꯥꯕ ꯗꯟꯗꯤ ꯄꯤꯗ꯭ꯔꯤꯕ ꯀꯔꯤꯒꯤꯅꯣ? ꯄꯣꯄꯤ ꯄꯥꯝꯕꯤ ꯃꯍꯩ ꯄꯣꯛꯄ ꯂꯣꯏꯔꯕ ꯃꯇꯨꯡꯗ ꯌꯥꯟꯊꯠꯄ ꯑꯣꯏꯔꯝꯂꯕꯗꯤ ꯌꯥꯟꯊꯠꯄꯒꯤ ꯋꯥꯍꯟꯊꯣꯛ ꯂꯩꯇꯦ꯫ ꯃꯁꯤ ꯐꯥꯎꯕꯗ ꯄꯣꯄꯤ ꯄꯥꯝꯕꯤ ꯊꯥꯔꯤꯕ ꯂꯧꯄꯨ ꯑꯃꯗꯤ ꯊꯥꯔꯤꯕ ꯃꯤꯑꯣꯏꯁꯤꯡꯕꯨ ꯃꯇꯤꯛ ꯆꯥꯕ ꯗꯟꯗꯤ ꯄꯤꯕꯒꯤ ꯋꯥꯐꯝ ꯃꯤꯌꯥꯝꯅ ꯇꯥꯕ ꯐꯪꯗ꯭ꯔꯤ꯫ ꯃꯅꯤꯄꯨꯔꯗ ꯃꯌꯥꯏ ꯀꯥꯕ ꯅꯤꯁꯥ, ꯗ꯭ꯔꯒ, ꯌꯨꯅꯆꯤꯡꯕ ꯊꯤꯡꯕ ꯍꯥꯏꯕꯁꯤ ꯍꯧꯔꯛꯄꯗ ꯊꯤꯡꯕ ꯑꯃ ꯆꯪꯏ ꯍꯥꯏꯅꯁꯨ ꯄꯥꯎ ꯑꯁꯤꯅ ꯃꯈꯥ ꯇꯥꯅꯁꯨ ꯐꯣꯡꯗꯣꯔꯛꯂꯤ꯫ ꯃꯈꯥ ꯇꯥꯔꯛꯄ ꯑꯣꯏꯅ ꯌꯥꯝꯅ ꯅꯨꯡꯉꯥꯏꯇꯕ ꯄꯥꯎ ꯑꯃꯅ ꯃꯌꯥꯝ, ꯂꯦꯄ꯭ꯔꯣꯁꯤ ꯅꯥꯕꯗꯒꯤ ꯃꯃꯤꯠ ꯑꯅꯤꯃꯛ ꯎꯗ꯭ꯔꯕ ꯇꯣꯝꯕ ꯂꯩꯉꯥꯛꯀꯤ ꯃꯇꯦꯡ ꯑꯃꯠꯇ ꯐꯪꯗ꯭ꯔꯤ꯫ ꯂꯦꯄ꯭ꯔꯣꯁꯤꯅ ꯃꯔꯝ ꯑꯣꯏꯗꯨꯅ ꯃꯤꯠ ꯑꯅꯤꯃꯛ ꯎꯈꯤꯗꯕꯗ ꯅꯠꯇꯅ ꯃꯁꯥꯒꯤ ꯃꯌꯨꯝ, ꯏꯪꯈꯣꯜ, ꯏꯃꯨꯡ ꯃꯅꯨꯡꯒꯤ ꯃꯤꯑꯣꯏ ꯀꯅꯥꯁꯨ ꯂꯩꯇ꯭ꯔꯕ ꯏꯔꯣꯝ ꯇꯣꯝꯕ, ꯆꯍꯤ 53, ꯉꯁꯤ ꯐꯥꯎꯕ ꯂꯩꯉꯥꯛꯅ ꯂꯩꯇ ꯂꯥꯏꯔꯕꯗ ꯄꯤꯕ ꯃꯇꯦꯡ ꯑꯃꯠꯇ ꯐꯪꯗꯅ ꯃꯤꯒꯤ ꯃꯌꯨꯝꯗ ꯆꯪꯖꯐꯝ ꯂꯧꯗꯨꯅ ꯂꯩꯔꯤ꯫ ꯃꯇꯝ ꯑꯃꯗ ꯗꯤꯁꯇ꯭ꯔꯤꯛ ꯂꯦꯄ꯭ꯔꯣꯁꯤ ꯑꯣꯐꯤꯁꯥꯔ ꯊꯧꯕꯥꯜ ꯑꯣꯏꯔꯝꯕ, ꯂꯥꯌꯣꯟꯁ ꯀ꯭ꯂꯕ ꯊꯧꯕꯥꯜꯒꯤ ꯃꯦꯝꯕꯔ ꯑꯣꯏꯔꯤꯕ ꯊꯧꯕꯥꯜ ꯑꯆꯧꯕꯗꯒꯤ ꯗꯣꯛꯇꯔ ꯆꯣꯡꯊꯥꯝ ꯔꯦꯅꯨꯕꯂꯥꯅ ꯆꯍꯤ ꯈꯨꯗꯤꯡꯒꯤ ꯑꯉꯝꯕ ꯃꯇꯦꯡ ꯈꯔ ꯄꯥꯡꯗꯨꯅ ꯂꯥꯛꯂꯤ꯫ ꯑꯦꯟꯇꯤ ꯂꯦꯄ꯭ꯔꯣꯁꯤ ꯗꯦ ꯖꯅꯋꯥꯔꯤ 30ꯅ ꯆꯍꯤ ꯈꯨꯗꯤꯡꯒꯤ ꯃꯇꯦꯡ ꯄꯥꯡꯕꯒꯨꯝ ꯀꯛꯆꯤꯡ ꯗꯤꯁꯇ꯭ꯔꯤꯛꯀꯤ ꯁꯨꯒꯅꯨ ꯀꯦꯟꯗ꯭ꯔꯒꯤ ꯃꯅꯨꯡ ꯆꯟꯕ ꯀꯛꯆꯤꯡ ꯈꯨꯅꯧ ꯈꯣꯉꯥꯃꯅꯤꯡ ꯆꯤꯡꯗ ꯂꯩꯕ ꯄꯨꯌꯥꯝ ꯄꯨꯔꯅꯤꯃꯥ ꯗꯦꯕꯤꯒꯤ ꯌꯨꯝꯗ ꯆꯪꯖꯐꯝ ꯂꯧꯔꯒ ꯂꯩꯔꯤꯕꯤ ꯏꯔꯣꯝ ꯇꯣꯝꯕꯗ ꯉꯁꯤ ꯗꯣꯛꯇꯔ ꯔꯦꯅꯨꯕꯂꯥꯅ ꯂꯨꯄꯥ 10,000 ꯃꯇꯦꯡ ꯄꯤꯈꯤ꯫ ꯂꯥꯌꯣꯟꯁ ꯀ꯭ꯂꯕ ꯊꯧꯕꯥꯜꯒꯤ ꯐꯥꯏꯅꯥꯟꯁ ꯀꯃꯤꯇꯤꯒꯤ ꯃꯦꯝꯕꯔ ꯗꯣꯛꯇꯔ ꯔꯦꯅꯨꯕꯂꯥꯅ ꯉꯁꯤ ꯀ꯭ꯂꯕ ꯑꯁꯤꯒꯤ ꯄ꯭ꯔꯁꯤꯗꯦꯟꯠ ꯃꯨꯇꯨꯝ ꯅꯕꯆꯟꯗ꯭ꯔ, ꯇ꯭ꯔꯦꯖꯔꯔ W ꯁꯥꯟꯇꯤ ꯗꯦꯕꯤ, ꯀ꯭ꯂꯕ ꯑꯁꯤꯒꯤ ꯃꯦꯝꯕꯔꯁꯤꯡꯒ ꯂꯣꯏꯅꯅ ꯁꯦꯜꯒꯤ ꯃꯇꯦꯡ ꯑꯗꯨ ꯁꯤꯟꯅꯈꯤꯕꯅꯤ꯫ ꯂꯥꯌꯣꯟꯁ ꯀ꯭ꯂꯕ ꯊꯧꯕꯥꯜꯒꯤ ꯃꯥꯏꯀꯩꯗꯒꯤ ꯇꯣꯝꯕꯗ ꯐꯤꯔꯣꯜ ꯑꯃꯗꯤ ꯍꯋꯥꯏ ꯆꯦꯝꯄꯜꯅꯆꯤꯡꯕ ꯃꯇꯦꯡ ꯄꯥꯡꯂꯝꯈꯤ꯫ ꯗꯣꯛꯇꯔ ꯔꯦꯅꯨꯕꯂꯥꯅ ꯐꯣꯡꯗꯣꯛꯈꯤꯕꯗ, ꯏꯔꯣꯝ ꯇꯣꯝꯕ ꯂꯦꯄ꯭ꯔꯣꯁꯤꯅ ꯅꯥꯔꯝꯕꯗꯒꯤ ꯃꯍꯥꯛꯀꯤ ꯃꯃꯤꯠ ꯑꯅꯤꯃꯛ ꯎꯈꯤꯗꯕꯅꯤ꯫ ꯃꯍꯥꯛ ꯃꯌꯨꯝ ꯃꯀꯩ ꯄꯥꯟꯗꯦ꯫ ꯃꯍꯥꯛꯀꯤ ꯃꯌꯨꯝ ꯏꯪꯈꯣꯜ ꯑꯃꯗꯤ ꯏꯃꯨꯡ ꯃꯅꯨꯡꯒꯤ ꯃꯤꯑꯣꯏ ꯑꯃꯠꯇ ꯂꯩꯇ꯭ꯔꯦ꯫ ꯂꯥꯞꯅꯕ ꯃꯔꯤ ꯃꯇꯥ ꯑꯃꯒꯤꯗ ꯆꯪꯖꯐꯝ ꯂꯧꯗꯨꯅ ꯂꯩꯔꯤ ꯍꯥꯏꯕꯗꯒꯤ ꯂꯥꯌꯣꯟꯁ ꯀ꯭ꯂꯕ ꯑꯣꯐ ꯊꯧꯕꯥꯜ ꯑꯃꯗꯤ ꯂꯥꯌꯣꯟꯁ ꯀ꯭ꯂꯕ ꯑꯣꯐ ꯏꯟꯇꯔꯅꯦꯁꯅꯦꯜꯒꯤ ꯕꯦꯅꯔ ꯃꯈꯥꯗ ꯂꯅꯥꯏ ꯑꯣꯏꯅ ꯑꯉꯝꯕ ꯁꯦꯟꯐꯝ ꯈꯔ ꯄꯥꯡꯗꯨꯅ ꯂꯥꯛꯄꯅꯤ꯫ ꯑꯍꯥꯟꯕ ꯑꯣꯏꯅ ꯂꯨꯄꯥ 1,000 ꯃꯇꯦꯡ ꯄꯥꯡꯕ ꯍꯧꯔꯛꯄꯗꯒꯤ ꯈꯔ ꯍꯦꯟꯒꯠꯇꯨꯅ ꯍꯧꯈꯤꯕ ꯆꯍꯤ ꯐꯥꯎꯕꯗ ꯂꯅꯥꯏ ꯑꯣꯏꯅ ꯂꯨꯄꯥ 55,000 ꯃꯇꯦꯡ ꯄꯥꯡꯈ꯭ꯔꯦ꯫ ꯍꯟꯗꯛꯇꯒꯤ ꯂꯨꯄꯥ 10,000 10,000 ꯃꯇꯦꯡ ꯄꯥꯡꯂꯒꯅꯤ ꯍꯥꯏꯈꯤ꯫ ꯑꯦꯟꯇꯤ ꯂꯦꯄ꯭ꯔꯣꯁꯤ ꯗꯦ ꯑꯁꯤꯗ ꯃꯍꯥꯇꯃꯥ ꯒꯥꯟꯙꯤꯅ ꯂꯦꯄ꯭ꯔꯣꯁꯤꯅ ꯅꯥꯔꯕꯁꯤꯡꯒꯤꯗꯃꯛ ꯋꯥꯖꯔꯝꯕ ꯀꯌꯥ ꯑꯗꯨꯕꯨ ꯅꯤꯡꯁꯤꯡꯕ ꯑꯣꯏꯅ ꯂꯨꯄꯥ 10,000 ꯃꯇꯦꯡ ꯄꯤꯕꯒ ꯂꯣꯏꯅꯅ ꯂꯥꯌꯣꯟꯁ ꯀ꯭ꯂꯕ ꯑꯣꯐ ꯊꯧꯕꯥꯜꯅ ꯐꯤꯔꯣꯜ ꯑꯃꯗꯤ ꯈꯣꯡꯎꯞꯅꯆꯤꯡꯕ ꯃꯇꯦꯡ ꯄꯥꯡꯕꯅꯤ꯫ ꯆꯍꯤ ꯈꯨꯗꯤꯡꯒꯤ ꯂꯥꯌꯣꯟꯁ ꯀ꯭ꯂꯕ ꯊꯧꯕꯥꯜꯒꯤ ꯀꯥꯡꯕꯨ ꯂꯥꯛꯀꯅꯤ ꯍꯥꯏꯕꯗ ꯇꯣꯝꯕꯅ ꯍꯔꯥꯎꯖꯕ ꯑꯁꯤꯗ ꯑꯩꯈꯣꯏꯕꯨ ꯅꯨꯡꯉꯥꯏꯕ ꯐꯥꯎꯏ ꯍꯥꯏꯈꯤ꯫ ꯃꯇꯦꯡ ꯄꯥꯡꯕ ꯑꯗꯨꯗ ꯏꯔꯣꯝ ꯇꯣꯝꯕꯅ ꯐꯣꯡꯗꯣꯔꯛꯈꯤꯕꯗ, ꯃꯍꯥꯛ ꯂꯦꯄ꯭ꯔꯣꯁꯤꯅ ꯅꯥꯔꯨꯔꯒ ꯂꯣꯏꯅꯅ ꯀꯨꯝꯖꯥ ꯏꯪ 1999 ꯑꯗꯨꯋꯥꯏꯗꯒꯤ ꯃꯍꯥꯛꯀꯤ ꯃꯤꯠ ꯑꯅꯤꯃꯛ ꯎꯔꯛꯇꯕꯗꯒꯤ ꯀꯨꯝꯖꯥ ꯏꯪ 2005-06ꯇꯒꯤ ꯃꯄꯨꯡ ꯐꯥꯅ ꯎꯈꯤꯗ꯭ꯔꯦ꯫ ꯐꯤꯁꯤꯑꯣꯊꯦꯔꯥꯄꯤꯅꯆꯤꯡꯕ ꯇꯧꯕꯗꯒꯤ ꯈꯔ ꯀꯥꯟꯅꯔꯕꯁꯨ ꯃꯄꯨꯡ ꯐꯥꯅ ꯀꯥꯟꯅꯈꯤꯗꯦ꯫ ꯑꯩꯍꯥꯛꯀꯤ ꯑꯁꯦꯡꯕ ꯍꯧꯔꯛꯐꯝꯗꯤ ꯀꯛꯆꯤꯡ ꯈꯨꯅꯧ ꯊꯣꯉꯥꯝ ꯃꯣꯟꯗꯨꯝ ꯈꯨꯜꯂꯛꯇꯒꯤꯅꯤ꯫ ꯑꯩꯒꯤ ꯌꯨꯝ ꯏꯪꯈꯣꯜ ꯂꯣꯏꯅꯃꯛ ꯌꯣꯟꯈ꯭ꯔꯦ꯫ ꯃꯗꯨꯗꯒꯤ ꯊꯧꯕꯥꯜ ꯑꯊꯣꯛꯄꯝ ꯈꯨꯅꯧ ꯍꯥꯟꯅ ꯂꯦꯄ꯭ꯔꯣꯁꯤ ꯍꯣꯁꯄꯤꯇꯥꯜ ꯂꯩꯔꯝꯕ ꯃꯌꯥꯗ ꯚꯥꯔꯥꯗ ꯌꯥꯝꯅ ꯋꯥꯅ ꯂꯩꯔꯝꯕꯅꯤ꯫ ꯍꯧꯖꯤꯛ ꯑꯩꯕꯨ ꯀꯣꯟꯕꯤꯔꯤꯕ ꯏꯗꯣꯝꯆꯥ ꯄꯨꯔꯅꯤꯃꯥꯅ ꯆꯥꯔꯕꯁꯨ ꯆꯥꯗ꯭ꯔꯕꯁꯨ ꯃꯍꯥꯛꯀ ꯂꯩꯃꯤꯟꯅꯁꯤ ꯍꯥꯏꯗꯨꯅ ꯀꯨꯝꯖꯥ ꯏꯪ 2015ꯗꯒꯤ ꯂꯩꯔꯛꯄꯅꯤ ꯍꯥꯏꯈꯤ꯫ ꯃꯍꯥꯛꯅ ꯃꯈꯥ ꯇꯥꯔꯗꯨꯅ ꯗꯤꯁꯑꯦꯕꯜ ꯁꯥꯔꯇꯤꯐꯤꯀꯦꯠ ꯄꯥꯏꯔꯦ, ꯑꯗꯨꯕꯨ ꯏꯗꯣꯝꯆꯥꯅ ꯂꯥꯏꯔꯤꯛ ꯍꯩꯇꯕ, ꯑꯍꯜ ꯑꯣꯏꯕ ꯑꯃꯗꯤ ꯏꯁꯥꯅꯁꯨ ꯇꯥꯟꯅꯖꯕ ꯉꯝꯖꯗꯕꯗꯒꯤ ꯂꯩꯉꯥꯛꯅ ꯄꯤꯔꯤꯕ ꯀꯥꯟꯅꯕꯁꯤꯡ ꯑꯃꯠꯇ ꯐꯪꯕ ꯉꯝꯗ꯭ꯔꯤ꯫ ꯆꯤꯐ ꯃꯤꯅꯤꯁꯇꯔꯒꯤ ꯍꯛꯁꯦꯜꯒꯤ ꯀꯥꯔꯗ ꯁꯥꯕꯤꯌꯨ, ꯆꯤꯐ ꯃꯤꯅꯤꯁꯇꯔꯒꯤ ꯁꯣꯠꯊꯔꯕꯁꯤꯡꯒꯤ ꯇꯦꯡꯕꯥꯡ ꯀꯥꯔꯗ ꯄꯤꯕꯤꯗꯨꯅ ꯊꯥꯗ ꯂꯨꯄꯥ 1,500, 1,500 ꯐꯪꯅꯔꯤꯕꯁꯤ ꯐꯪꯕ ꯉꯝꯍꯟꯕꯤꯌꯨ, AAYꯒꯤ ꯀꯥꯔꯗ ꯁꯥꯕꯤꯌꯨ ꯍꯥꯏꯅ ꯐꯣꯡꯗꯣꯔꯛꯈꯤ ꯍꯥꯏꯅꯁꯨ ꯄꯥꯎ ꯑꯁꯤꯅꯁꯨ ꯃꯈꯥ ꯇꯥꯅꯁꯨ ꯐꯣꯡꯗꯣꯔꯛꯂꯤ꯫ ꯂꯣꯏꯁꯤꯜꯂꯛꯄ ꯑꯣꯏꯅ ꯑꯇꯣꯞꯄ ꯃꯔꯨꯑꯣꯏꯕ ꯇꯦꯟꯇꯛꯄ ꯄꯥꯎ ꯑꯃꯈꯛꯇꯪꯒ ꯃꯌꯥꯝꯗ ꯁꯤꯌꯔ ꯇꯧꯖꯔꯝꯒꯦ꯫ ꯚꯦꯇꯦꯔꯤꯅꯔꯤꯒꯤ ꯔꯤꯀ꯭ꯔꯨꯠꯃꯦꯟꯠ ꯆꯠꯅꯕ ꯌꯥꯔꯣꯏ꯫ ꯀꯪꯂꯩꯄꯥꯛ ꯀꯝꯃꯨꯅꯤꯁ꯭ꯠ ꯄꯥꯔꯇꯤ ꯄꯤꯄꯜ ꯆꯦꯔꯣꯜ ꯑꯃꯗ ꯚꯦꯇꯦꯔꯤꯅꯔꯤ ꯗꯤꯄꯥꯔꯠꯃꯦꯟꯠꯅ ꯁꯦꯟꯖꯥ ꯊꯨꯝꯖꯥ ꯇꯧꯔꯒ ꯂꯧꯒꯗꯧꯔꯤꯕ ꯔꯤꯀ꯭ꯔꯨꯠꯃꯦꯟꯠ ꯄ꯭ꯔꯣꯁꯦꯁ ꯆꯠꯅꯕ ꯌꯥꯔꯣꯏ ꯍꯥꯏꯔꯤ꯫ ꯇ꯭ꯔꯥꯟꯁꯄꯔꯦꯟꯠ ꯑꯣꯏꯕ ꯂꯩꯉꯥꯛ ꯑꯃꯅꯤ ꯍꯥꯏꯅ ꯂꯥꯎꯔꯕꯁꯨ, ꯍꯧꯈꯤꯕ ꯃꯇꯝꯗ ꯄꯥꯟꯈꯤꯕ ꯂꯩꯕꯥꯛꯁꯤꯡꯅ ꯆꯠꯂꯝꯕ ꯃꯆꯠ ꯑꯗꯨꯗꯒꯤ ꯈꯦꯠꯅꯗꯦ꯫ ꯆꯥꯎꯅ ꯁꯦꯟꯖꯥ ꯊꯨꯝꯖꯥ ꯇꯧꯔꯤ ꯍꯥꯏꯕꯁꯤ ꯑꯁꯦꯡꯕꯅꯤ ꯍꯥꯏꯅ ꯄꯤꯄꯜ ꯋꯥꯔ ꯒ꯭ꯔꯨꯞꯅ ꯈꯨꯗꯝ ꯆꯥꯡꯗꯝ ꯄꯤꯕ ꯉꯝꯒꯅꯤ꯫ Manipur Directorate of Veterinary and Animal Husbandry Serviceꯇ ꯄꯣꯁ 162ꯒꯤ ꯀꯧꯔꯤꯕ ꯑꯁꯤꯗ ꯆꯥꯎꯅ ꯁꯦꯟꯖꯥ ꯊꯨꯝꯖꯥ ꯇꯧꯔꯦ ꯍꯥꯏꯕꯒꯤ ꯆꯞ ꯆꯥꯕ ꯈꯨꯗꯝ ꯀꯣꯜ ꯔꯦꯀꯣꯔꯗ, ꯚꯤꯗꯤꯑꯣ ꯐꯨꯇꯦꯖꯅꯆꯤꯡꯕ ꯂꯨꯞꯇ ꯂꯩꯔꯦ꯫ ꯊꯕꯛ ꯇꯧꯒꯅꯤ ꯍꯥꯏꯕ ꯈꯪꯗ꯭ꯔꯤꯉꯩ ꯃꯃꯥꯡꯗ ꯃꯈꯣꯏ ꯃꯈꯣꯏꯒꯤ ꯈꯨꯠꯆꯥꯕꯤꯁꯤꯡꯒꯤ ꯁꯔꯨꯛ ꯌꯦꯟꯅꯕ ꯂꯣꯏꯔꯕ ꯃꯇꯨꯡꯗ ꯃꯃꯤꯡꯈꯛꯀꯤ ꯄꯥꯜꯂꯤꯕ ꯂꯩꯉꯥꯛꯅ ꯇꯧꯅꯤꯡꯕꯗ ꯇꯧꯔꯤꯕꯁꯤ ꯃꯤꯌꯥꯝꯕꯨ ꯑꯄꯪꯕ ꯁꯤꯕꯅꯤ ꯍꯥꯏꯅ ꯂꯧꯏ꯫ ꯍꯥꯏꯔꯤꯕ ꯗꯤꯄꯥꯔꯠꯃꯦꯟꯠ ꯑꯗꯨꯒꯤ ꯗꯥꯏꯔꯦꯛꯇꯔ ꯍꯩꯁ ꯆꯥꯎꯕꯅ ꯂꯨꯆꯤꯡꯕ ꯀꯥꯡꯕꯨꯅ ꯄꯤꯄꯜ ꯋꯥꯔ ꯒ꯭ꯔꯨꯞ ꯃꯥꯔꯛꯁꯤꯁ ꯁꯦꯟꯇꯔꯗ ꯖꯅꯋꯥꯔꯤ 24ꯗ ꯊꯣꯛꯈꯤꯕ ꯄꯣꯁ 162 ꯂꯧꯕꯒꯤ ꯔꯤꯀ꯭ꯔꯨꯠꯃꯦꯟꯠ ꯅꯣꯇꯤꯐꯤꯀꯦꯁꯟ ꯆꯠꯅꯕ ꯌꯥꯔꯣꯏ ꯍꯥꯏꯗꯨꯅ ꯆꯪꯖꯒꯗꯕꯅꯤ꯫ ꯀꯔꯤꯒꯨꯝꯕ ꯍꯥꯏꯔꯤꯕ ꯋꯥꯐꯝ ꯑꯁꯤꯒꯤ ꯃꯥꯌꯣꯛꯇ ꯊꯕꯛ ꯆꯠꯊꯔꯕꯗꯤ ꯃꯗꯨꯗ ꯊꯣꯛꯂꯛꯄ ꯄꯨꯝꯅꯃꯛ ꯂꯨꯞ ꯑꯁꯤꯅ ꯊꯦꯡꯅꯅꯕ ꯁꯦꯝ ꯁꯥꯗꯨꯅ ꯂꯩꯔꯦ꯫ ꯁꯦꯟꯇꯔꯒꯤ ꯈꯨꯟꯅꯥꯏꯁꯤꯡꯅ ꯂꯝꯗꯝꯁꯤꯗ ꯀꯔꯞꯁꯟ ꯇꯧꯗ꯭ꯔꯕ ꯌꯥꯗ꯭ꯔꯕ ꯔꯨꯇꯤꯟ ꯋꯥꯔꯛ ꯑꯃꯒꯨꯝ ꯆꯠꯊꯔꯛꯄꯁꯤ ꯉꯁꯤ ꯉꯔꯥꯡꯒꯤ ꯅꯠꯇꯦ꯫ ꯂꯝꯗꯝ ꯑꯁꯤꯗ ꯂꯩꯔꯤꯕ ꯁꯦꯟꯇꯔꯒꯤ ꯔꯤꯃꯣꯠ ꯀꯟꯇ꯭ꯔꯣꯜ ꯇꯧꯔꯤꯕ ꯂꯨꯆꯤꯡꯕꯅꯤ ꯍꯥꯏꯖꯕꯁꯤꯡꯅ ꯃꯈꯣꯏꯒꯤ ꯃꯈꯜ ꯃꯈꯥ ꯀꯌꯥꯒꯤ ꯑꯔꯣꯟ ꯑꯊꯨꯞꯀꯤ ꯃꯥꯏꯈꯨꯝ ꯍꯥꯡꯗꯣꯛꯅꯕ ꯂꯨꯞꯅ ꯁꯦꯝ ꯁꯥꯔꯤ ꯍꯥꯏꯔꯤꯅꯁꯨ ꯄꯥꯎꯁꯤꯅꯁꯨ ꯃꯈꯥ ꯇꯥꯅꯁꯨ ꯐꯣꯡꯗꯣꯔꯛꯂꯤ꯫ ꯃꯌꯥꯝ, ꯍꯧꯖꯤꯛꯀꯤꯗꯤ ꯃꯇꯥꯡ ꯑꯁꯤꯗ ꯂꯣꯏꯁꯤꯟꯖꯔꯒꯦ꯫ ꯍꯣꯔꯦꯟ ꯅꯨꯡꯗꯥꯡꯋꯥꯏꯔꯝꯗ ꯑꯃꯨꯛ ꯑꯅꯧ ꯑꯅꯧꯕ ꯏ-ꯄꯥꯎꯁꯤꯡ ꯃꯌꯥꯝꯗ ꯁꯤꯌꯔ ꯇꯧꯖꯔꯛꯀꯦ꯫ And thank you.